뿌락트리보! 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 뿌락인해! 이루어져서 야돼, 삼 하러서 야돼. 삼가서 장능이 말래. 그다이세. 세, 나 동은 더. 끼는 계자닝이 바까리와 칼보 칼리노 강대. 삼재 또 삐라오세. Ay, horrenda, di sa ungangan ni. Sa ungangan ni, horrenda. 레이네 낭보. Ay, horrenda, di sa ungangan ni. 그다이데 저크라버노네 애기 있자는 빠지고 너 뻔이다고 아 이붕어 저거 Tamuye! 그래요. Saklamra! 라면. Sasi, hayuji ukolo. 쌍라마가 이자는 나 바르게 부깔라네. Ado susah tu sidi. 하얘 좀 남네 탄 남나티. Ado susah se. 그 Namu phata ba tong nu tong me. Nang cha tu so khoi ki piyo ba. 그다냐 이거. Mới trúng mà sao vậy kìa? Lo sa silo. Lo sao lo? 깽걸로 어떻게 하고. 아니요. Ado yang lo. Aduh lo. 하이 까나까나 이면서 안 와. 너 요즘 Male, dale tamuye. 뭐지 너희 하라. 하이 꿈타러 하이바. 뭐네 아원니. 팔에 꿈 올라. 뭐네 아원니. 팔에 꿈 올라. 나 아니 저거 뭐 쓰다고는 하이들어. 까리기는 낭 속담 넘어 총까지 떠오르시보. 나. 아니 나 대모네. 까리기는 낭 앙앙 하르게 했대 야리지보. 하이 아빵 봐. 아이 방게. 이거 나 방아 이거. 영훈이 마세야. 마시기 앙아우 보시디. 하이 앙아우 봐. 아이 가게. 아이 가고는데. 하이 라오. 염자시 라오. 마시 불러가 탐대면 야로이 저리. 하이 라오. 염자시 라오. 마시 불러가 탐대면 야로이 저리. 하이 염자시 실라오. 잠깐. 라오. 마시 나 콩도 까는 방구 하이바. 아스. 아이암 하이네로이 더리다. 아이암 하이네로이 더리고. Karino nang harisibo? 까이누만 또 씹어. Ay wahaygi mo na taune. Karigino nang naangangsiga sa manayisibo, ha? Mi kwaiga manadesi nang kangaba na tro. 아도 이랬수. 밥 따로다나 하이러수 따오야디. 따르노다나 하이러수 멍원다기 해나 생불라이티. Hoy ni adunini mi kwaiga manadabay na harise. 호 타박가 슐라이바 나티예. 피 카이타 수시 하이바니. 피 라우네 헤타 라이톡다나. 마나 톡밤 헤타 따올라이니. Yare. Ay loing kange. Maga manabaya deko. Ay warise. Mai kaktaginini. Nang sigatang kang. Ngay ko mabukay lege. 오 강대. 마닝롬다 페페페 따오르 사키바니. Yare. Ay temge. Ay khangdraba. Khangde, nagana no.
ꯑꯩ ꯏꯕꯦꯆꯥꯅꯤ ꯏꯕꯦꯆꯥ ꯅꯠꯇꯦ ꯅꯪ ꯏꯕꯦꯆꯥ ꯅꯠꯇꯤꯌꯦ ꯏꯕꯦꯆꯥꯗꯤ ꯑꯩꯅꯦ ꯑꯩꯁꯨ ꯏꯕꯦꯆꯥꯅꯤ ꯀꯅꯥ 이베자 ꯁꯥꯏꯈꯣꯝꯒꯤ ꯏꯕꯦꯆꯥ ꯑꯩꯅꯦ ꯁꯥꯏꯈꯣꯝꯒꯤ 이베자ꯗꯤ ꯅꯪꯅ ꯀꯔꯝꯕ ꯁꯥꯏꯈꯣꯝ ꯅꯣꯏ ꯁꯥꯏꯈꯣꯝꯒꯤ ꯅꯪ ꯐꯨꯔꯥ ꯍꯥ ꯐꯨꯔꯥ ꯅꯪ ꯑꯩꯕꯣ ꯆꯠꯈꯠꯂꯣ ꯑꯩ ꯄꯦꯁꯥ ꯅꯪꯅ ꯀꯅꯥꯅꯣ ꯑꯩꯅꯤꯅꯦ ꯅꯪ ꯇꯥꯆꯧꯅꯤ ꯀꯩꯗꯧꯔꯒꯦ ꯅꯪꯕꯣ ꯍꯥ ꯅꯪꯅ ꯁꯥꯏꯈꯣꯝꯒꯤ ꯇꯥꯆꯧ ꯑꯣ ꯃꯥꯅꯤꯅꯦ ꯀꯩꯗꯧꯔꯒꯦꯅꯦ ꯏꯆꯟ ꯊꯣꯏꯕꯤꯕꯣ ꯑꯩ ꯊꯣꯏꯕꯤ ꯅꯠꯇꯤꯌꯦ 이베자네 ꯍꯣꯏꯅꯦ ꯌꯥꯔꯦꯁꯦ 사이콩 이베자네 ꯀꯅꯥꯅ ꯅꯠꯇꯦ ꯍꯥꯏꯔꯒꯦꯕ ꯃꯁꯛ ꯈꯪꯗꯕ ꯅꯨꯄꯤ ꯑꯃ ꯊꯣꯛꯂꯛꯑꯒ ꯑꯩꯕꯨ ꯏꯕꯦꯆꯥ ꯅꯠꯇꯦ ꯍꯥꯏ ꯍꯥ ꯀꯅꯥꯅ ꯍꯥꯏꯔꯤꯕ ꯀꯗꯥꯏꯗ ꯊꯣꯔꯛꯏꯅꯣꯕ ꯇꯨ ꯃꯤꯖꯦꯟꯁꯤꯗ ꯑꯩ ꯃꯥꯡꯗ ꯌꯥꯔꯦ ꯍꯟꯗꯛꯃꯨꯛ ꯊꯣꯔꯛꯑꯗꯤꯅꯦ ꯇꯥꯆꯧꯗꯣ ꯇꯥꯛꯑꯣ ꯃꯥ ꯊꯕꯛ ꯇꯧꯒꯦ ꯑꯦꯔꯥ ꯑꯩꯒꯤ ꯏꯆꯟ ꯁꯥꯏꯈꯣꯝ ꯏꯕꯦꯆꯥꯗꯕꯨ ꯃꯥꯅ ꯀꯔꯦꯝꯅꯕ ꯌꯥꯕ꯭ꯔꯣ ꯑꯩꯒꯤ ꯏꯆꯟ ꯅꯨꯄꯤ ꯁꯅꯥꯅꯤ 아이 사나 나티 이베자네 ꯑꯣ ꯌꯥꯔꯦ ꯇꯥꯆꯧꯅ ꯂꯥꯜꯂꯦꯀꯣ ꯇꯥꯆꯧ ꯂꯥꯜꯂꯦ ꯁꯦ ꯁꯤ ꯋꯥꯁꯤ ꯇꯣꯛꯁꯤ ꯑꯗꯨ ꯅꯪ ꯀꯥꯏ ꯆꯠꯇꯣꯏꯅꯣ ꯀꯥꯏ ꯆꯠꯇꯣꯏꯅꯣꯕ ꯊꯕꯛ ꯆꯠꯀꯦ ꯀꯗꯥꯏꯗ ꯑꯣꯐꯤꯁꯇ ꯍꯩ ꯉꯁꯤꯗꯤ ꯑꯣꯐꯤꯁ ꯁꯨꯇꯤꯅꯤꯅꯦ ꯁꯦ ꯋꯥ ꯍꯥꯏꯒꯦꯁꯦ ꯅꯪ ꯅꯅꯝꯃꯒꯅꯦ ꯐꯤ ꯁꯨꯗꯧꯔꯣ ꯆꯥ ꯑꯩ ꯐꯤ ꯁꯨꯒꯦꯀꯣ ꯑꯩ ꯐꯤ ꯁꯨꯔꯒꯦ ꯑꯩ ꯐꯗꯕꯗ ꯐꯗꯩꯌꯦ ꯅꯪꯁꯨ ꯐꯗꯩ ꯕꯣꯆꯧꯕ ꯀꯔꯤꯅꯣꯕ ꯅꯪꯅ ꯇꯧꯔꯤꯗꯣ ꯆꯪꯉꯣ ꯃꯩꯈꯨ ꯃꯔꯛꯁꯤꯗ ꯐꯠꯇꯦ ꯍꯥꯏꯕ ꯏꯃꯥ ꯑꯩꯈꯣꯏ ꯇꯥꯃꯣ ꯌꯥꯏꯗꯤ ꯀꯥꯏ ꯆꯠꯈ꯭ꯔꯒꯦ ꯈꯪꯗꯦꯅꯦ ꯀꯔꯣꯝ ꯆꯠꯈ꯭ꯔꯝꯅꯣ ꯍꯧꯖꯤꯛꯇ ꯃꯩꯈꯨ ꯃꯔꯛꯁꯤꯗ ꯐꯝ ꯂꯩꯔꯝ ꯆꯪꯉꯣꯅ ꯇꯥꯟꯁꯤꯟꯈꯤꯕꯅꯤ ꯏꯃꯥ ꯑꯩꯈꯣꯏ ꯇꯥꯃꯣ ꯌꯥꯏꯒꯤ ꯑꯅꯥꯕꯁꯤꯕꯨ ꯐꯔꯛꯈꯤꯗ꯭ꯔꯣ ꯈꯪꯗ꯭ꯔꯦꯗ ꯏꯕꯨꯡꯉꯣ ꯂꯥꯏꯒꯤ ꯅꯣꯡꯗꯝ ꯍꯥꯏꯕꯗꯨ ꯇꯥꯔꯦꯗꯅ ꯑꯩꯅ ꯈꯪꯕꯗꯅꯦ ꯑꯩꯈꯣꯏ ꯇꯥꯃꯣ ꯌꯥꯏꯁꯦ ꯅꯤꯡꯊꯤꯅ ꯂꯥꯌꯦꯡꯉꯗꯤ ꯐꯒꯗꯕ ꯃꯥꯜꯂꯦ ꯏꯃꯥ ꯑꯩ ꯂꯥꯏꯔꯤꯛ ꯇꯝꯕꯁꯦ ꯇꯣꯛꯂꯒꯦ ꯅꯪꯅ ꯉꯔꯥꯡ ꯆꯠꯂꯨꯔꯤꯗꯨꯅ ꯀꯝꯗꯧꯔꯕ ꯏꯃꯥ ꯀꯝꯄꯅꯤꯒꯤ ꯊꯕꯛꯅꯤ ꯉꯔꯥꯡꯁꯨꯅꯦ ꯉꯥꯏꯒꯦꯅ ꯉꯥꯏꯔꯛ ꯃꯦꯅꯦꯖꯔꯗꯣ ꯑꯗꯨꯝ ꯂꯥꯛꯇꯗꯅ ꯇꯣꯛꯈ꯭ꯔꯦ ꯑꯣꯏꯒꯗꯕ ꯃꯥꯟꯗꯦꯗ ꯈꯪꯗ꯭ꯔꯦꯗ ꯏꯕꯨꯡꯉꯣ ꯏꯃꯥꯅ ꯅꯈꯣꯏꯒꯤ ꯅꯅꯤꯡ ꯊꯨꯡꯍꯟꯕꯁꯨ ꯉꯝꯗ꯭ꯔꯦꯗꯣ ꯅꯈꯣꯏꯅꯗꯤ ꯏꯃꯥꯕꯨ ꯋꯥꯔꯧꯔꯝꯒꯅꯤ ꯏꯃꯥ ꯎꯄꯥꯏ ꯂꯩꯇꯦ ꯅꯈꯣꯏꯒꯤ ꯈꯟꯕꯗ ꯏꯃꯥꯁꯦ ꯅꯣꯡꯃꯒꯤ ꯁꯨꯝ ꯁꯣꯟꯊꯔꯛꯏ ꯀꯛꯀꯅꯨ ꯏꯃꯥ ꯑꯩꯅ ꯊꯕꯛ ꯁꯨꯅꯣꯝ ꯇꯧꯔꯒꯅꯦ ꯏꯃꯥꯒꯤ ꯃꯇꯦꯡ ꯄꯥꯡꯗꯣꯏꯅꯤ ꯇꯥꯃꯣ ꯌꯥꯏꯕꯨꯁꯨ ꯑꯩꯅ ꯂꯥꯌꯦꯡꯗꯣꯏꯅꯤ ꯏꯃꯥ 이베자 까이드노 낭보 ꯀ꯭ꯋꯥ ꯆꯥꯅꯤꯡꯉꯦ 헤 낭기 파락도 떨어까노 마얀 떠이시 라이기 타바니 ꯀꯔꯤ ꯑꯩꯕꯨ ꯑꯉꯥꯎꯕꯤꯅꯦꯕ ꯂꯐꯨꯗꯣ ꯄꯔꯄꯠ ꯁꯣꯏꯖꯜꯂꯣ ꯏꯔꯣꯝꯕ ꯐꯨꯠꯅꯕ ꯉꯥꯏꯅꯔꯦ ꯅꯊꯧ ꯇꯧꯏꯗꯣ ꯍꯥꯟꯅ ꯂꯣꯏꯁꯟꯒꯨꯋꯣ ꯑꯩꯁꯨ ꯑꯩꯒꯤ ꯏꯊꯧ ꯇꯧꯖꯒꯦ ꯇꯧꯕꯅꯦ 하이마
ꯄꯤꯆꯥꯁꯤꯗꯤ ꯉꯍꯥ ꯃꯈꯩ ꯈꯪꯕꯨ ꯈꯪꯗꯦꯅꯦꯍꯦ ꯌꯥꯝ ꯁꯤꯡꯕ ꯖꯥꯠꯅꯤꯅꯦꯍꯦ ꯉꯥꯡꯅꯕ ꯋꯥꯈ꯭ꯔꯖꯥꯠꯅꯤꯗ ꯃꯥꯅꯕꯨ ꯅꯤꯡꯈ꯭ꯔꯗꯤꯅꯦ ꯆꯨꯝꯗ꯭ꯔꯤꯡ 상인 잡이디 앞에 상거부에 ꯑꯩꯉꯣꯟꯗꯕꯨ ꯑꯉꯥꯎꯕꯤ ꯀꯥꯏꯅ ꯅꯪꯗꯤ ꯀꯅꯥꯅꯣ 어디 다 뭐야냐 ꯑꯩꯕꯨ ꯑꯉꯥꯎꯕꯤ ꯍꯥꯏꯌꯣꯗꯤ ꯅꯣꯏ ꯅꯄꯥꯅ ꯍꯥꯏꯕ꯭ꯔꯣ 아마냐 하이노다 너 꼰빙미가 안해 자코라 ꯆꯠꯈꯣꯅ 빨리 닦여야지 ꯇꯥꯃꯣꯌꯥ 가이나 ꯅꯪꯅ ꯀꯣꯟ ꯐꯦꯡꯉꯤꯁꯤꯕꯨ ꯀꯩꯒꯤꯅꯣ 넌 기배 뱀거 안해 딴 너와지 따따와 ꯅꯉꯣꯟꯗ ꯀꯅꯥꯅ ꯅꯨꯡꯁꯤꯕꯤꯌꯣ ꯍꯥꯏ 미나 난게 아이네 꼬에나 하이 ꯑꯩꯕꯣ ꯀꯅꯥꯅ 너야 레카이로 얼마나 하이 ꯑꯗꯨꯗꯤ ꯅꯪ ꯑꯩ ꯀꯣꯏꯕ꯭ꯔꯥ 아드디 아이 칸데 미나 나보안 ꯑꯗꯨꯗꯤ ꯑꯩꯗꯤ ꯅꯪ ꯀꯣꯏ 아이고 아드 베타 꼬이버데 누티베 야we ꯌꯥꯎꯗꯦꯍꯦ 아드디 아이 너이 꼰팽 디카이기나 ꯍꯣꯔꯦꯟ ꯎꯁꯣꯞ ꯆꯥꯅꯕꯅꯦ 아드따이 ꯇꯥꯃꯣꯌꯥ ꯁꯦ 까이나 어디서 와 까이나 ꯑꯩ ꯅꯪ ꯀꯣꯏꯕꯒꯤ 꼬이지 꽉다나봐 ꯆꯥꯅꯩ 아드디 아이 따게 ꯅꯈꯣꯏ ꯏꯃꯥ ꯑꯣꯏꯗꯅ ꯑꯉꯥꯎꯕꯁꯤꯗꯤ 아주 하나 아이 그다음 가왜 ꯅꯪ ꯉꯥꯎꯔꯤꯗꯨꯗꯤ 그다음에 너 이거 어디야 ꯅꯈꯣꯏ ꯑꯃ ꯄꯜꯂꯨꯅ ꯑꯆꯥꯄꯣꯠ ꯆꯥꯒꯦ ꯍꯥꯏꯔꯗꯤ ꯅꯪ ꯉꯥꯎꯔꯤ ꯅꯠꯇ꯭ꯔꯣ 아드디 아이 안돼 ꯊꯝꯗꯣꯛꯀꯅꯨ ꯑꯩ ꯌꯨꯝꯕꯤꯒꯦ 아 됐다 ꯀꯩꯅꯣ 호렌 다 다미네 이거 호렌 낭원아이 바코라 이미게 ꯍꯣꯏ ꯇꯥꯃꯣꯌꯥ 나무야 꿀푸도 너 이디보 왜냐네 로야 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 됐다 양농치예 농치예 예예예예 Anh chắc tôi nên lấy đi ngay anh đang ngao tôi nên lấy đi ngay anh chắc tôi nên lấy đi ngay anh đang ngao tôi nên lấy đi ngay anh đang nông si tôi na lấy đi
ꯊꯋꯥꯏꯅ ꯇꯥꯕꯅ ꯍꯛꯄꯨ ꯑꯩꯒꯤ ꯑꯣꯏꯅ ꯐꯪꯖꯕ ꯅꯤꯡꯕ ꯊꯨꯡꯂꯦ ꯄꯨꯟꯁꯤꯁꯦ ꯊꯋꯥꯏꯅ ꯇꯥꯕꯅ ꯍꯛꯄꯨ ꯑꯩꯒꯤ ꯑꯣꯏꯅ ꯐꯪꯖꯕ ꯊꯋꯥꯏꯅ ꯇꯥꯕꯅ ꯍꯛꯄꯨ ꯑꯩꯒꯤ ꯑꯣꯏꯅ ꯐꯪꯖꯕ ꯅꯤꯡꯕ ꯊꯨꯡꯂꯦ ꯄꯨꯟꯁꯤꯁꯦ ꯄꯨꯛꯅꯤꯡꯅ ꯂꯦꯞꯄꯅ ꯍꯛꯄꯨ ꯊꯃꯣꯏꯗ ꯂꯥꯠꯄ ꯐꯪꯖꯕ ꯄꯨꯛꯅꯤꯡꯅ ꯂꯦꯞꯄꯅ ꯍꯛꯄꯨ ꯊꯃꯣꯏꯗ ꯂꯥꯠꯄ ꯐꯪꯖꯕ ꯃꯍꯩ ꯌꯥꯜꯂꯦ ꯃꯄꯣꯛꯁꯦ ꯃꯍꯩ ꯌꯥꯜꯂꯦ ꯃꯄꯣꯛꯁꯦ ꯃꯍꯩ ꯌꯥꯜꯂꯦ ꯃꯄꯣꯛꯁꯦ ꯃꯍꯩ ꯌꯥꯜꯂꯦ ꯃꯄꯣꯛꯁꯦ ꯑꯩꯅ ꯆꯥꯛꯇꯨꯅ ꯂꯩꯔꯤꯉꯩ ꯑꯩꯅ ꯉꯥꯎꯗꯨꯅ ꯂꯩꯔꯤꯉꯩ ꯑꯩꯅ ꯆꯥꯛꯇꯨꯅ ꯂꯩꯔꯤꯉꯩ ꯑꯩꯅ ꯉꯥꯎꯗꯨꯅ ꯂꯩꯔꯤꯉꯩ ꯑꯩꯅ ꯅꯨꯡꯁꯤꯗꯨꯅ ꯂꯩꯔꯤꯉꯩ ꯅꯨꯡꯁꯤ ꯃꯩ ꯆꯥꯛ ꯈꯥꯡꯂꯤꯉꯩ ꯅꯪꯅ ꯅꯨꯡꯁꯤ ꯍꯥꯏꯔꯛꯄ ꯑꯁꯤꯗꯤ ꯁꯤꯔꯦ ꯁꯤꯔꯦ 시래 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 농시바나 시래 농시바나 시래 농시바나 시래 어 시래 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 농시바나 시래 농시바나 시래 농시바나 시래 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 농시바나 시래 농시바나 시래 농시바나 시래 어 시래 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 농시바나 시래 농시바나 시래 농시바나 시래 ꯅꯠꯇꯦ ꯑꯩꯈꯣꯏ ꯗꯤꯜ ꯂꯦꯚꯦꯜ ꯆꯥꯕ ꯉꯝꯇ ꯈꯪꯗꯦ ꯇꯧꯔꯤꯁꯦ ꯅꯠꯇꯦꯅꯦ ꯖꯨꯋꯥꯔ ꯁꯦꯗꯨꯁꯨ ꯌꯥꯎꯔꯗꯤ ꯐꯩꯅꯦ ꯇꯧꯔꯤꯁꯦ ꯅꯪꯗꯤ ꯄꯨꯔꯛꯄ ꯀꯩꯗꯧꯒꯦ ꯅꯪꯉꯣꯟꯗꯁꯨ ꯅꯕꯥꯅꯤꯁꯤꯗꯤ ꯄꯨꯔꯥ ꯀꯩꯅꯣꯝꯅꯤꯍꯦ ꯗꯤꯜ ꯂꯦꯚꯦꯜ ꯂꯥꯛꯑꯦ ꯂꯥꯛꯑꯦ ꯇꯥꯃꯣ ꯌꯥꯏ ꯇꯥꯃꯣ ꯌꯥꯏ ꯇꯥꯃꯣ ꯌꯥꯏ ꯇꯥꯃꯣ ꯌꯥꯏ ꯑꯦ ꯀꯥꯏ ꯆꯠꯂꯤ ꯇꯧꯔꯤꯁꯤ ꯀꯥꯏ ꯆꯠꯂꯤꯅꯣ ꯇꯥꯃꯣ ꯌꯥꯏ ꯅꯠꯇꯦ ꯇꯥꯃꯣ ꯌꯥꯏ ꯉꯁꯤ ꯂꯤꯂꯥ ꯀꯥꯏꯗ ꯂꯩꯍꯧꯋꯦ ꯍꯥꯏꯒꯦ ꯍꯥꯏꯔꯛꯎꯅꯦ ꯍꯥꯏꯔꯛꯎꯅꯦ ꯇꯥꯃꯣ ꯌꯥꯏ ꯇꯤꯔꯥꯗ ꯂꯤꯂꯥ ꯂꯩꯍꯧꯋꯤ ꯚꯨꯠ ꯇꯤꯔꯥ ꯍꯥꯏꯕ ꯅꯠꯇꯦ ꯇꯦꯔꯥ ꯍꯥꯏꯕꯅꯤꯅꯦ ꯅꯪꯕꯣ ꯐꯔꯦ ꯐꯔꯦ ꯅꯪꯅꯦ ꯂꯤꯂꯥ ꯌꯦꯡꯕꯅꯦ ꯉꯁꯤꯗꯤ ꯂꯤꯂꯥꯒꯤ ꯗꯥꯏꯔꯣ ꯑꯃ ꯇꯧꯔꯝ ꯇꯥꯔꯦ ꯇꯧꯔꯝꯃꯣ ꯐꯖꯕ ꯅꯪꯅ ꯄꯥꯝꯕ ꯇꯧꯊꯣꯛꯑꯝꯃꯨ ꯀꯩꯗꯧꯒꯦ ꯑꯩꯇ ꯂꯩ ꯀꯥꯏꯗ ꯀꯩꯅꯣ ꯇꯧꯔꯨꯃꯨ ꯇꯧꯔꯣꯏꯗ꯭ꯔꯥ ꯇꯧꯔꯣ ꯆꯤꯡꯊꯔꯒꯦ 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 ꯇꯤꯡꯗꯒꯅꯨ ꯀꯀꯥ ꯇꯤꯡꯗꯒꯅꯨ ꯑꯩ ꯀꯥꯏꯗꯤ ꯀꯀꯥ ꯇꯤꯡꯗꯒꯅꯨ ꯇꯧꯔꯣ ꯑꯗꯨꯗꯤ ꯇꯧꯔꯣ ꯐꯖꯕ ꯑꯃ ꯇꯧꯔꯣ ꯇꯥꯔꯒꯦ ꯏꯀꯥꯏꯗꯤ ꯑꯁ ꯇꯧꯔꯣ ꯍꯥꯏꯔꯒ ꯇꯧꯔꯛꯑꯣ ꯍꯥꯏꯔꯒ ꯃꯁꯤ ꯃꯣꯕꯥꯏꯜ ꯌꯥꯎꯕꯗꯣ ꯌꯥꯎ ꯌꯥꯎꯔꯦ ꯑꯝꯇ ꯄꯤꯒꯣꯅꯦ ꯅꯠꯇꯦ ꯃꯣꯕꯥꯏꯜꯁꯤꯗ ꯅꯪ ꯀꯩꯗꯧꯗꯣꯏꯅꯣ ꯀꯩꯗꯧꯗꯣꯏꯅꯣ ꯍꯥꯏꯌꯨꯅꯦ ꯄꯤꯔꯣ ꯁꯦ ꯐꯖꯅ ꯇꯧꯔꯣ ꯁꯦ ꯐꯖꯕ ꯑꯃ ꯇꯧꯔꯣ ꯄꯤꯁꯃꯦꯀꯔꯒꯤ ꯗꯟꯗ ꯌꯥꯎꯗ ꯌꯥꯏ ꯌꯥꯅꯤ ꯅꯪꯅ ꯑꯄꯥꯝꯕ ꯑꯃ ꯍꯦꯛꯇ ꯇꯧꯔꯣ ꯍꯧꯖꯤꯛꯀꯥꯟ ꯅꯣꯏ ꯇꯥꯇꯅ ꯄꯥꯏꯕ ꯃꯣꯕꯥꯏꯜꯁꯦ ꯑꯇꯥꯡꯕ ꯉꯥꯛꯇ ꯄꯥꯏꯌꯦ ꯍꯦꯔꯥꯡꯗꯣ ꯎꯕꯗ ꯅꯨꯄꯤ ꯑꯃ ꯑꯗꯨꯃꯥꯏꯅ ꯌꯥꯏ ꯐꯖꯩ ꯐꯖꯩ ꯇꯥꯃꯣ ꯌꯥꯏ ꯍꯤꯔꯣ ꯌꯥꯏ ꯑꯗꯨꯃꯥꯏꯅ ꯇꯧꯗꯅ ꯉꯥꯏꯈꯣꯅꯦ ꯋꯥꯠꯂꯤꯅꯦ ꯍꯦꯔꯣꯒꯤ ꯁꯤꯟ ꯋꯥꯠꯂꯤꯅꯦ ꯀꯥꯏꯀꯨꯒꯤ ꯑꯝꯇ ꯇꯧꯔꯛꯎꯗꯅ ꯇꯧꯔꯣ ꯀꯥꯏꯀꯨꯒꯤꯗꯣ ꯇꯧꯔꯣꯅꯦ ꯁꯦ ꯇꯧꯔꯛꯑꯣꯕ ꯕꯨꯀꯨꯜꯒꯤ ꯌꯥꯝ ꯇꯧꯒꯦ ꯅꯪ ꯒꯣꯀꯨꯜ ꯌꯥꯝ ꯄꯥꯝꯕꯔꯣ ꯑꯩꯗꯤ ꯕꯀꯨꯜꯒꯤ ꯑꯦꯛꯁꯟꯗ ꯉꯥꯎꯋꯤ ꯇꯧ ꯅꯪ ꯑꯃꯨꯛ ꯇꯧꯔꯗꯤ ꯍꯦꯛꯇ ꯌꯥꯔꯦ ꯃꯤ ꯑꯃ ꯎꯒꯕ ꯌꯥꯕ꯭ꯔꯥ ꯍꯧꯒꯠꯂꯣ ꯍꯧꯒꯠꯂꯣ ꯍꯧꯒꯠꯂꯦ ꯀꯥꯏ ꯂꯦꯞꯄꯣ ꯍꯥꯏꯅꯣ ꯑꯩ ꯇꯨꯡꯗ ꯂꯦꯞꯄꯣ ꯁꯤ ꯇꯨꯡꯗ ꯂꯦꯞꯄꯤꯁꯦ ꯌꯥꯎꯕ ꯇꯧꯔꯣ ꯀꯗꯟꯕ ꯀꯗꯤꯅꯟ ꯃꯁꯤ ꯀꯤꯟꯅꯒ ꯊꯤꯜꯂꯛꯏꯅꯤ ꯃꯁꯤ ꯕꯨꯀꯨꯜꯒꯤ ꯑꯦꯛꯁꯟ ꯇꯧ ꯍꯥꯏꯅ ꯇꯧꯕꯅꯤ ꯒꯨꯀꯨꯟꯒꯤ ꯑꯦꯛꯁꯟ ꯍꯧꯖꯤꯛꯀꯤꯗꯣ ꯑꯦꯛꯇꯤꯡꯅꯤ ꯀꯥꯏꯔꯝꯅꯤꯍꯦ ꯃꯥꯏꯁꯤꯗꯤ ꯐꯝꯃꯨ ꯌꯦꯡꯁꯦ ꯃꯥꯟꯕ꯭ꯔꯥ ꯃꯥꯟꯗꯤ ꯃꯥꯜꯂꯦꯕ ꯅꯪꯒꯤꯗꯣ ꯃꯤ ꯁꯤꯒꯦ ꯇꯧꯏꯍꯦ ꯑꯩꯗꯤ ꯕꯣꯀꯟꯗ ꯊꯤꯅ ꯀꯥꯎꯗꯣꯏꯁꯦ ꯑꯗꯣ ꯃꯥꯜꯂꯦꯕ ꯅꯪꯒꯤ ꯑꯦꯛꯁꯟꯗꯣ ꯃꯤꯗꯤ ꯁꯤꯒꯦ ꯇꯧꯏꯀꯣ ꯑꯗꯣ ꯀꯥꯏꯀꯨꯒꯤ ꯑꯃꯒ ꯇꯧꯔꯛꯑꯣꯅꯦ ꯇꯧꯔꯣ ꯃꯊꯟꯗꯩ ꯅꯣꯡꯉꯥꯜꯂꯝꯗꯥꯏ ꯌꯥꯕ꯭ꯔꯥ ꯌꯥꯏꯅꯦ ꯑꯗꯨ ꯑꯣꯏꯔꯁꯨ ꯌꯥꯏꯅꯦ ꯅꯣꯡꯃꯩ ꯄꯤꯌꯣ ꯍꯥꯏꯔꯝꯗꯥꯏꯗꯣ ꯇꯧꯒꯦ ꯌꯥꯏ ꯑꯗꯨ ꯑꯣꯏꯁꯨ ꯅꯣꯏ ꯅꯣꯡꯃꯩ ꯌꯥꯎꯕ ꯅꯣꯡꯃꯩꯗꯤ ꯌꯥꯎꯗꯦꯍꯦ ꯐꯥꯒꯤ ꯇꯧꯅꯦ ꯐꯥꯒꯤꯒꯁꯨ ꯇꯧꯔꯤ ꯃꯥꯅꯒ ꯂꯦꯟꯖꯜꯂꯛꯏꯅꯦ ꯇꯧꯔꯒꯦꯀꯣ ꯇꯧꯔꯣ ꯅꯪ ꯑꯄꯥꯝꯕ ꯇꯧꯔꯣ ꯇꯧꯔꯒꯦ ꯇꯧꯔꯣ ꯑꯩ ꯇꯧꯔꯒꯦ ꯌꯦꯡꯁꯤ ꯉꯥꯏꯈꯣ ꯕꯥꯕꯥ ꯅꯣꯡꯃꯩ ꯄꯤꯌꯣ
Yuni, haitro. 너무 뛰어봐. Mi hat ke gai. 너무 뛰어봐. Kapata na to Winnie. Yeah. kapta na ka Winnie. Mapiga si Hey, ang hawbusidi kapata na to Winnie. 아이디 아이디. Hey. 아이 잘하게. Hey, tama wa mangge. 그너 Nang ipisa ko haina. 나 템데노. Hey, nang na sa kong usopta ibe saga mun na kayeng ni haina. 나 템데노 내 나올 거니. Bravo, Yoni, si Pony Mali, eh? 뭐야 이 맘을. 아이디 뭐이 맘을 내. 너가라. 너는 내가 좀 달라가네. Puta mo, sino to ulit mo? Masih kang oksin de. Masih kang oksin. Hai! Mina nusidina pagi겠다고 막 코는 가위니 많아. 누기나 강강 찡대라니. 너비 잡는 누파 누비 이게 누기나 강강 너 찡대로. 놈 잘해 그래. 놈 잘해 그래. 똥강을 달라. 똥강을 달라. 똥강을 달라. 하나, 뭐에 까불이 그잖아. 그잖아, 다너. 뭐냐, 이거는 뿌리 다너. Tamu yai. Karino. Yung di mapantok ko na aga toy sibo. 뭐냐, 강강 찡대라니. Tamu yai. Yung dane imana ngayon. Sa silo. 뭐냐, 강강 찡대라니. Hey, masih kita bakal kanan ni kali ni aye. 바봉 미니스터는 시 타복세 바봉의 수비도 야돼 하이네. Mo ini madu hai baju ni sih ini talji. Makoi mamai ngang na makoi na tabak ti sudo ni, adu ka bil sok pi pini ngo. Adu dia koi si mamai ngang na balai ko sama na rin ha. 어이 바봉. 자, Ay bema, masih di nengi dabe beto ki cha hapo. Manga si dia koi de chak cha dorim ni. Adu ka ne, ay ka ni tabam chamina dorim. hoi 바보. Ay, nengi college ki pi du. Ay ka dai. Nengi je jang du putro, nang dabe beto ti do lo ge. 야니 바보, 아이 톡 부탁드려게. 민원도 뻥하이 해봤어요. 아이 누가이대. Kai nu nei, ma di mi top sunata na. 야니 바보, 아이 좀 부탁드려게. Hey, ay jan pise, wayang kang mo ni. Manam chada na mingon na pakon panghay da haiba maya de. 아이 강재이 바봉. Bebeto. Ay na nang muna yam taje. Nang na ay lura ba tangum da ne, ang ibateng pangpiki ba do, ay kauti. Nang ilaman na, ipada tuli man ko. 라만 기와디 그실라이 되다 바봉. 타이밍 짜나로 봐야 되네. Tanto sana nam dati kari waram ni. May kangine bebeto. 바봉 나조 애기 다묵다 수암 또 비리지데. Maduna ay apian bahay ba do idri ne. 아잉원데조 바봉 농시비바. 마시나 애기 아노고 pompo 피라버니 바봉. Ano di true tare ne ha. Nang ako mo, ano di mula silugi ko. 우리마. 어떤가 이거? 낭부 나 사랑남 들어봐. 와양 왕지지데. 게임 톡 되다.
ꯀꯩꯅꯣꯝꯗꯤ ꯇꯧꯕ ꯃꯥꯜꯂꯤꯗ ꯀꯩꯝ ꯇꯧꯗꯦꯌꯦ ꯀꯩ ꯍꯥꯏꯗꯣꯏꯅꯣ ꯋꯥꯕꯨꯗꯤ ꯌꯥꯝ ꯂꯩ ꯑꯗꯣ ꯃꯇꯥꯡ ꯆꯥꯕ ꯃꯇꯝꯗ ꯐꯣꯟ ꯍꯥꯏꯔꯒꯦ ꯑꯗꯣ ꯅꯪ ꯀꯣꯂꯦꯖꯀꯤ ꯐꯤꯗꯣ ꯑꯩꯅ ꯑꯗꯨꯝ ꯊꯤꯗꯣꯛꯑꯁꯨ ꯌꯥꯏ ꯀꯩꯅꯣ ꯅꯪꯉꯣꯟꯗ ꯋꯥꯍꯟꯅꯤꯡꯗꯗꯅ ꯇꯧꯕꯅꯤꯗ ꯑꯩꯗꯤ ꯅꯪꯒꯤꯗꯃꯛꯇ ꯍꯤꯡꯖꯔꯒꯦꯅ ꯂꯩꯔꯤꯃꯤꯅꯦ ꯀꯩꯌꯕ ꯁꯨꯝ ꯍꯥꯏꯕꯅꯤꯗ ꯍꯦ ꯕꯦꯕꯦꯇꯣꯟ ꯂꯥꯏ ꯑꯃ ꯆꯤꯡꯕꯗ ꯈꯣꯏꯔꯕꯗꯤ ꯂꯥꯏꯗꯨ ꯃꯨꯊꯠꯂꯒ ꯆꯨꯝꯅ ꯆꯤꯡꯒꯗꯕ ꯑꯈꯣꯏꯕ ꯄꯨꯛꯆꯦꯜꯗꯒꯤꯗꯤ ꯑꯆꯨꯝꯕ ꯑꯁꯦꯡꯕ ꯄꯨꯛꯆꯦꯜꯗꯨꯅ ꯍꯦꯟꯅ ꯃꯒꯨꯜ ꯆꯥꯎꯕꯅꯤ ꯑꯩ ꯆꯥꯛ ꯊꯣꯡꯉꯨꯈꯤꯒꯦ ꯅꯪꯅ ꯆꯥꯅꯕ ꯑꯁ ꯀꯥꯞꯄꯤꯍꯦ ꯐꯖꯔꯤ ꯃꯁꯛꯁꯤꯒ ꯉꯥꯡꯊꯣꯔꯤ ꯋꯥꯉꯥꯡꯁꯤꯒ ꯏꯆꯥꯟ ꯆꯥꯟꯅꯈꯤꯗ꯭ꯔꯦꯗ ꯀꯩꯒꯤꯅꯣ ꯑꯗꯨꯛ ꯃꯨꯟꯅ ꯌꯦꯡꯉꯤꯗꯨꯕꯣ ꯑꯁꯨꯛ ꯐꯖꯕꯤ ꯅꯪꯁꯦ ꯃꯤꯒꯤ ꯑꯣꯏꯈꯤꯗꯧ ꯄꯥꯝꯃꯨꯕ ꯏꯁ ꯄꯛꯇ꯭ꯔꯦ ꯏꯕꯨꯡꯉꯣ ꯑꯩꯕꯨ ꯀꯅꯥꯒꯤ ꯑꯣꯏꯈꯤꯅꯤꯒꯦ ꯂꯥꯏꯕꯛ ꯐꯕ ꯑꯃꯒꯤ ꯂꯥꯏꯕꯛ ꯐꯕꯗꯣ ꯅꯪꯅꯦ ꯅꯪ ꯌꯥꯔꯦ ꯌꯥꯔꯦ ꯍꯌꯦꯡ ꯀꯣꯟꯅꯅꯦ ꯂꯥꯏꯕꯛꯇ ꯈꯨꯇꯨꯝꯅ ꯁꯨꯅꯤꯡꯉꯛꯄ ꯇꯥꯟꯖꯥꯗꯣ ꯌꯥꯝ ꯅꯨꯡꯉꯥꯏꯔꯣꯏ ꯌꯥꯔꯦꯁꯦ ꯂꯥꯏꯕꯛ ꯈꯨꯇꯨꯝ ꯁꯨꯕ ꯁꯨꯗꯕ ꯀꯩ ꯆꯥꯁꯤꯒꯦ ꯌꯥꯔꯅꯤꯗ ꯑꯩꯗꯤ ꯀꯩꯝ ꯆꯥꯅꯤꯡꯗ꯭ꯔꯦ ꯍꯥꯏꯔꯛꯑꯣꯁꯦ ꯑꯣꯔꯗꯔ ꯇꯧꯈꯤꯗꯣꯏꯅꯤ ꯑꯩꯅ ꯁꯥꯎꯔꯛꯇꯅꯅꯦ ꯅꯪ ꯁꯥꯎꯔ ꯀꯩꯗꯧꯗꯣꯏꯕ ꯆꯥꯛ ꯆꯥꯒꯦ ꯍꯥꯏꯖꯜꯂꯛꯑꯗꯤ ꯅꯪ ꯅꯪ ꯆꯥꯛ ꯆꯥꯔꯛꯇ꯭ꯔꯤꯕꯣ ꯑꯗꯨꯒꯤ ꯅꯠꯇꯦꯕ ꯅꯨꯡꯁꯤꯔꯛꯇꯕ ꯑꯩꯅ ꯅꯣꯡꯃ ꯆꯥꯛ ꯀꯧꯗꯣꯏꯅꯤ ꯑꯩꯈꯣꯏꯗ ꯀꯗꯥꯏꯗ ꯑꯩꯈꯣꯏꯗ ꯍꯥ ꯉꯝꯖꯔꯣꯏ ꯉꯝꯖꯔꯣꯏ ꯐꯣꯟꯒꯦ ꯍꯥꯏꯔꯣ ꯀꯅꯥꯅ ꯐꯨꯗꯣꯏꯕ ꯃꯤ ꯑꯃ ꯂꯩ ꯋꯥꯊꯤ ꯀꯤꯠ ꯉꯥꯡꯒꯅꯨ ꯇꯥꯅꯤꯡꯗ꯭ꯔꯦ ꯁꯣꯝꯗ ꯆꯥꯅꯕꯗꯣ ꯏꯕꯥꯅꯤꯁꯦ ꯀꯨꯏꯗꯧ ꯃꯥꯟꯗ꯭ꯔꯦ ꯆꯦꯜꯂꯁꯦ ꯍꯥꯏꯔꯣ ꯑꯗꯨꯒꯤ ꯅꯠꯇꯦ ꯀꯥꯏꯅꯕꯩ ꯋꯥꯅꯤ ꯅꯪꯅ ꯀꯥꯏꯅꯒꯦꯗꯤ ꯈꯪꯗ꯭ꯔꯦ ꯑꯩꯅꯗꯤ ꯁꯨꯛꯉꯝ ꯍꯦꯛ ꯉꯝꯃꯔꯣꯏ ꯅꯣꯏꯒꯤ ꯑꯍꯜ ꯂꯃꯟꯅ ꯑꯍꯜ ꯂꯃꯟꯒ ꯑꯃꯠꯇ ꯈꯪꯗꯦꯀꯣ ꯑꯩꯗꯤ ꯅꯪ ꯅꯠꯇ꯭ꯔꯗꯤ ꯄꯨꯔꯅꯤꯃꯥ ꯎꯝ ꯅꯪ ꯑꯩꯕꯨ ꯅꯨꯡꯁꯤꯕ꯭ꯔꯥ ꯅꯨꯡꯁꯤꯗꯦ ꯇꯣ ꯑꯗꯨꯅꯦꯕ ꯁꯦ ꯑꯩ ꯌꯥꯔꯅꯦꯕ ꯊꯛꯆꯜꯂꯣ ꯌꯥꯔꯅꯦꯃꯤ ꯁꯦ ꯅꯠꯇ꯭ꯔꯗꯤꯅꯦ ꯑꯆꯥꯄꯣꯠꯀꯁꯦ ꯏꯟꯖꯔꯛꯁꯅꯤ ꯏꯕꯥꯅꯤ ꯁꯥꯟꯗꯣꯏ ꯋꯥꯏꯁꯤꯕꯨ ꯀꯩꯅꯣ ꯉꯁꯥꯏꯗꯩ ꯁꯥꯟꯅꯩꯁꯤꯗꯤ ꯑꯦ ꯁꯤꯕꯨ ꯋꯥꯔꯤꯔꯣ ꯁꯨꯒꯨꯝꯕ ꯋꯥꯔꯤ ꯃꯆꯥ ꯃꯆꯥꯁꯤꯅ ꯏꯕꯥꯅꯤꯒꯤ ꯅꯨꯡꯁꯤꯅꯕꯒꯤ ꯆꯥꯎꯔꯕ ꯅꯨꯡꯁꯤꯕꯩ ꯏꯇꯤꯍꯥꯁ ꯆꯠꯂꯁꯤꯔꯥ? ꯁꯦꯝꯃꯤꯅꯤ ꯑꯁꯨꯛ ꯊꯨꯅ ꯌꯨꯝꯗ ꯊꯕꯛ ꯌꯥꯝ ꯂꯩꯍꯧꯋꯦꯕ ꯂꯩꯈ꯭ꯔ ꯄꯣꯠꯅꯤ ꯅꯪꯒꯤ ꯊꯕꯛꯁꯦ ꯅꯣꯏꯒ ꯑꯩꯈꯣꯏꯒ ꯃꯥꯟꯅꯗꯤꯌꯦ ꯁꯦ ꯁꯤ ꯄꯥꯏꯁꯜꯂꯣ ꯅꯪꯒꯤ ꯐꯣꯔꯝ ꯐꯤꯜ ꯑꯞ ꯇꯧꯅꯕ ꯑꯩ ꯄꯩꯈꯥ ꯊꯥꯔꯔꯣꯏ ꯀꯩꯒꯤ ꯊꯥꯔꯣꯏꯗꯣꯏꯅꯣ ꯊꯥꯗꯕ ꯌꯥꯔꯣꯏꯁꯦ ꯄꯨꯔꯅꯤꯃꯥ ꯁꯦ ꯄꯥꯏꯁꯜꯂꯣ ꯂꯧ ꯌꯥꯗ꯭ꯔꯗꯤ ꯑꯩ ꯁꯥꯎꯖꯔꯛꯁꯅꯤ ꯑꯁ ꯑꯩꯁꯦ ꯅꯪꯅ ꯉꯝꯗꯅꯇ ꯂꯩꯔꯤꯅꯤ ꯁꯦ ꯄꯣꯠꯁꯦ ꯄꯥꯏꯔꯛꯑꯣ ꯆꯠꯁꯤꯜꯂꯛꯑꯣ ꯑꯗꯨꯒ ꯄꯩꯁꯥꯁꯨ ꯄꯤꯊꯣꯛꯑꯝꯃꯁꯦ ꯗꯤꯜꯒ ꯂꯩꯐꯝ ꯈꯪꯗꯕꯁꯨ ꯇꯥꯏꯅꯐꯝ ꯂꯩꯇꯦꯍꯦ ꯑꯃꯗꯤ ꯂꯥꯛꯑꯦꯍꯦ ꯇꯥꯃꯨꯌꯥꯏ ꯑꯩꯒꯤ ꯁꯝꯁꯦ ꯃꯤꯡꯁꯦꯟꯗ ꯌꯦꯡꯉꯒꯅꯦ ꯅꯪꯒ ꯃꯥꯟꯅꯅꯕ ꯁꯦꯝꯃꯤꯅꯦꯕ ꯐꯖꯕ꯭ꯔꯥ ꯌꯦꯡꯉꯨꯅꯦ ꯐꯗꯩꯌꯦ ꯑꯗꯣ ꯑꯩꯅꯗꯤ ꯀꯗꯥꯏ